ꯃꯅꯤꯄꯨꯔꯁꯤ ꯏꯟꯗꯤꯌꯥꯒꯤ ꯁꯔꯨꯛ ꯑꯃ ꯑꯣꯏꯔꯕꯅꯤꯅ ꯃꯁꯤ ꯏꯟꯗꯤꯌꯥꯅꯦꯕ꯫ ꯏꯟꯗꯤꯌꯥꯁꯤꯒꯤ ꯅꯦꯁꯅꯦꯜ ꯁꯦꯀ꯭ꯌꯨꯔꯤꯇꯤꯗ ꯊ꯭ꯔꯦꯠ ꯇꯧꯕꯒꯤ ꯀꯣꯏꯁꯟ ꯑꯃ ꯂꯥꯛꯑꯦꯕ꯫ ꯀꯗꯥꯏꯗꯅꯣ ꯃꯅꯤꯄꯨꯔꯁꯦ ꯁꯦꯐ ꯑꯣꯏꯒꯗꯧꯔꯤꯕꯁꯦ ꯖꯒꯥ? ꯑꯦꯅꯤꯋꯦꯌꯔ, ꯗ꯭ꯔꯣꯟꯁꯤꯅ ꯑꯦꯅꯤꯋꯦꯌꯔ ꯍꯦꯛ ꯊꯥꯗꯕ ꯉꯝꯃꯦꯕ꯫ Let us forget about ꯑꯩꯈꯣꯏ ꯏꯅꯣꯁꯦꯟ ꯄ꯭ꯔꯖꯥꯁꯤꯡ, ꯑꯩꯈꯣꯏ ꯃꯌꯥꯝꯗꯤ ꯇꯣꯛꯑꯦ ꯈꯜꯂꯁꯦꯕ꯫ ꯔꯥꯖ ꯚꯕꯟꯁꯤ ꯁꯦꯐ ꯑꯣꯏꯔꯤꯕ꯭ꯔꯥ ꯑꯣꯏꯗ꯭ꯔꯕ꯭ꯔꯥ? ꯑꯁꯤꯗꯁꯨ ꯊꯥꯗꯒꯦꯗꯤ ꯏꯔꯥꯏ ꯂꯥꯏꯅ ꯉꯝꯃꯦꯕ꯫ ꯑꯇꯩꯗꯤ ꯇꯣꯛꯄꯨ ꯇꯣꯛꯈꯤꯁꯤꯗ꯫ ꯆꯤꯐ ꯃꯤꯅꯤꯁꯇꯔ ꯕꯪꯒ꯭ꯂꯣꯁꯦ ꯑꯩꯈꯣꯏꯅ ꯍꯪꯅꯤꯡꯉꯤꯗꯤ ꯃꯁꯤ ꯁꯦꯐ ꯑꯣꯏꯔꯤꯕ꯭ꯔꯥ ꯑꯣꯏꯗꯕ꯭ꯔꯥꯕ? ꯑꯗꯨ ꯑꯣꯏꯔꯒꯗꯤ ꯂꯥꯛꯏꯕ ꯀꯣꯏꯁꯟꯗꯤ ꯔꯥꯖ ꯚꯕꯟ ꯐꯥꯎꯕ, ꯆꯤꯐ ꯃꯤꯅꯤꯁꯇꯔꯒꯤ ꯕꯪꯒ꯭ꯂꯣ ꯐꯥꯎꯕ ꯁꯦꯐ ꯑꯣꯏꯔꯛꯇ꯭ꯔꯒꯗꯤ, what about other innocent peoples of Manipur? ꯑꯩꯈꯣꯏꯒꯤ ꯂꯥꯏꯐ ꯑꯦꯟ ꯄ꯭ꯔꯣꯄꯔꯇꯤꯁꯦ ꯀꯅꯥꯅ ꯉꯥꯛꯄꯤ ꯁꯦꯟꯕꯤꯒꯗꯧꯔꯤꯕꯅꯣ? ꯃꯁꯤ ꯂꯥꯛꯏꯕ ꯗꯤꯕꯂꯞꯃꯦꯟꯁꯤ, ꯂꯥꯛꯏꯕ ꯀꯣꯏꯁꯟꯁꯤ ꯃꯁꯤꯅꯦꯕ꯫